ꯑꯩꯅ ꯉꯁꯤ ꯇꯥꯛꯀꯗꯧꯔꯤꯕꯁꯤ ꯇꯥꯏꯝ ꯑꯦꯟ the work. ꯁꯤ ꯑꯩꯈꯣꯏ SSC GD ꯑꯦꯛꯖꯥꯝꯗ ꯌꯥꯝ ꯇꯣꯏꯅ ꯍꯪꯉꯤ ꯀꯣ꯫ ꯁꯣ, ꯑꯗꯨꯕꯨ ꯑꯩꯈꯣꯏ ꯈꯨꯝꯕꯁꯤ ꯀꯟꯐ꯭ꯌꯨꯁ ꯆꯠꯇꯅ ꯈꯨꯝꯗꯦ꯫ ꯑꯗꯣ ꯃꯣꯏꯅ ꯍꯥꯏꯅꯤꯡꯕ ꯀꯌꯥ ꯑꯃ ꯍꯥꯏꯖꯗꯨꯅ ꯅꯣꯏꯅ ꯈꯪꯒꯗꯕꯗꯤ ꯐꯣꯔꯃꯨꯂꯥꯗꯨ ꯃꯨꯟꯅ ꯈꯪꯉꯣ ꯍꯥꯏꯕꯅꯤ꯫ ꯍꯧꯖꯤꯛ ꯑꯩꯅ ꯄꯨꯔꯛꯏꯕ ꯀꯣꯏꯁꯟꯁꯤ 2021ꯗ ꯍꯪꯈꯤꯕꯅꯤ꯫ ꯍꯥꯏꯔꯤꯕ ꯀꯣꯏꯁꯟꯁꯤ ꯑꯇꯩ ꯅꯠꯇꯦ, 8 ꯃꯦꯟ 6 ꯗꯦꯖ ꯍꯥꯏꯕꯅꯤ꯫ ꯍꯥꯏꯕꯗꯤ ꯅꯤꯄꯥ, ꯃꯅꯤꯄꯨꯔꯗ ꯍꯥꯏꯔꯒꯗꯤ ꯅꯤꯄꯥ ꯅꯤꯄꯥꯟꯅ ꯊꯕꯛ ꯑꯃ ꯁꯨꯕꯗ 6 ꯗꯦꯖ ꯆꯪꯉꯦ ꯍꯥꯏꯕꯅꯤ꯫ ꯍꯥꯏꯕꯗꯤ ꯅꯨꯄꯥ ꯅꯤꯄꯥꯟꯗꯨꯅ ꯊꯕꯛꯁꯦ ꯁꯨꯕ ꯃꯇꯝꯗ ꯅꯨꯃꯤꯠ 6ꯅꯤ ꯆꯪꯉꯦ ꯍꯥꯏꯕꯅꯤ꯫ ꯁꯣ, ꯑꯗꯨꯅ ꯀꯩꯗꯧꯒꯗꯒꯦ ꯍꯥꯏꯕ ꯃꯇꯝꯗ ꯃꯈꯣꯏꯅ ꯍꯪꯉꯤ ꯀꯣꯏꯁꯟꯅ, ꯍꯥꯏꯔꯤꯕ ꯊꯕꯛꯇꯨ ꯅꯨꯄꯥ 12ꯅ ꯁꯨ ꯇꯥꯔꯒꯗꯤ ꯅꯨꯃꯤꯠ ꯀꯌꯥꯅꯤꯗ ꯂꯣꯏꯒꯗꯒꯦꯅ ꯍꯥꯏꯕꯅꯤ꯫ ꯍꯥꯏꯕꯗꯤ ꯅꯨꯄꯥ ꯅꯤꯄꯥꯟꯗꯨꯅ ꯁꯨꯕꯗꯅ 6 ꯗꯦꯖ ꯂꯣꯏꯔꯦ, ꯅꯨꯄꯥ 12ꯗꯨꯅ ꯁꯨꯕꯗ ꯅꯨꯃꯤꯠ ꯀꯌꯥꯅꯤꯗ ꯂꯣꯏꯒꯗꯒꯦꯅ ꯍꯥꯏꯕꯅꯤ꯫ ꯁꯤ ꯑꯩꯈꯣꯏ ꯃꯔꯛꯇ ꯀꯣꯏꯁꯟ ꯃꯌꯥꯝꯗꯨꯃꯗꯤ ꯏꯗ꯭ꯔꯦꯀꯣ꯫ ꯑꯗꯨ ꯏꯔꯒꯁꯨ ꯑꯩ ꯊꯥꯒꯠꯂꯛꯀꯦ꯫ ꯈꯪꯒꯗꯕꯗꯤ ꯑꯩꯈꯣꯏꯅ ꯐꯣꯔꯃꯨꯂꯥꯗꯨ ꯈꯪꯒꯗꯕꯅꯦꯕ꯫ ꯑꯗꯨꯗꯨꯅ ꯉꯁꯥꯏꯒꯤ ꯅꯨꯄꯥ ꯍꯥꯏꯕ ꯌꯥꯏ, ꯅꯨꯄꯤ ꯍꯥꯏꯕ ꯌꯥꯏ, ꯑꯦꯅꯤ ꯑꯃꯗ ꯍꯥꯏꯕ ꯌꯥꯏ꯫ ꯑꯗꯨ ꯑꯩꯈꯣꯏꯅ ꯈꯪꯒꯗꯕꯅꯤ, ꯃꯁꯤ ꯇꯥꯏꯝ ꯑꯦꯟ the ꯋꯥꯔꯛꯀꯤ ꯄꯨꯊꯣꯛꯀꯗꯕꯅꯤ꯫ ꯁꯣ, ꯑꯩ ꯍꯥꯏꯔꯒꯦꯀꯣ, ꯃꯁꯤ ꯀꯃꯥꯏꯅ ꯑꯟꯁꯔ ꯄꯤꯒꯗꯒꯦꯅ ꯍꯥꯏꯕ ꯃꯇꯝꯗ, ꯑꯍꯥꯟꯕ ꯑꯩꯈꯣꯏꯅ ꯈꯪꯉꯕ, ꯅꯨꯄꯥ ꯅꯤꯄꯥꯟꯁꯤꯅ ꯊꯕꯛꯁꯦ ꯁꯨꯕ ꯃꯇꯝꯗ ꯅꯨꯃꯤꯠ 6ꯅꯤꯁꯤ ꯂꯣꯏ ꯍꯥꯏꯇꯥꯔꯒꯗꯤ, ꯑꯩꯈꯣꯏ ꯁꯤꯒꯤ ꯅꯤꯄꯥꯟꯁꯤꯒ ꯇꯔꯨꯛꯁꯤꯒꯁꯤ ꯏꯟꯇꯨ ꯇꯧꯔꯣ꯫ ꯍꯥꯏꯕꯗꯤ 8 ꯏꯟꯇꯨ 6꯫ ꯑꯗꯨꯗꯩꯗ ꯉꯁꯥꯏꯒꯤ ꯈꯪꯗ꯭ꯔꯤꯕ ꯉꯁꯥꯏꯒꯤ ꯅꯨꯄꯥ 12ꯒꯤ ꯈꯪꯗ꯭ꯔꯤꯕꯁꯤ ꯃꯁꯤꯁꯤꯅ ꯗꯤꯚꯥꯏꯠ ꯇꯧꯔꯣ꯫ ꯑꯗꯨ ꯑꯣꯏꯇꯥꯔꯒꯗꯤ ꯀꯩꯗꯧꯒꯦ ꯍꯥꯏꯕ ꯃꯇꯝꯗ, 8 ꯏꯟꯇꯨ 6ꯁꯤ 48 ꯇꯥꯔꯦ ꯀꯣ꯫ ꯑꯗꯣ ꯃꯈꯥꯁꯤ ꯗꯤꯚꯥꯏꯗꯦꯠ ꯇꯨ 12 ꯇꯥꯔꯦ꯫ 12 ꯑꯗꯨꯝ ꯃꯁꯥꯒꯤ ꯂꯩꯖꯔꯦ꯫ ꯁꯤꯁꯤꯅ ꯗꯤꯚꯥꯏꯠ ꯇꯧꯕ ꯃꯇꯝꯗ 4 ꯊꯨꯡꯉꯦ꯫ ꯁꯣ, ꯑꯗꯨ ꯑꯣꯏꯇꯥꯔꯗꯤ 4 ꯇꯥꯔꯦ꯫ ꯁꯣ, ꯑꯗꯨ ꯑꯣꯏꯇꯥꯔꯗꯤ ꯅꯨꯄꯥꯁꯤꯅ, ꯅꯨꯄꯥ 12ꯅ ꯊꯕꯛꯁꯤ ꯁꯨꯒꯦ ꯍꯥꯏ ꯇꯥꯔꯗꯤ 4 ꯗꯦꯖꯇ ꯂꯣꯏꯒꯅꯦꯕ, ꯅꯨꯃꯤꯠ 4ꯅꯤꯗ ꯂꯣꯏꯒꯅꯦꯕ, ꯑꯩꯈꯣꯏꯅ ꯈꯪꯒꯗꯕꯁꯦ꯫ ꯁꯣ, ꯁꯤꯅꯤ ꯑꯩꯅ ꯇꯥꯛꯏꯕꯁꯤ, ꯇꯥꯏꯝ ꯑꯦꯟ the ꯋꯥꯔꯛꯀꯤ ꯐꯣꯔꯃꯨꯂꯥ꯫ ꯀꯣꯝꯂꯥ ꯀꯃꯥꯏꯅ ꯇꯧꯅ ꯇꯧꯒꯗꯒꯦꯅ ꯍꯥꯏꯕꯗꯨ, ꯃꯁꯤ ꯑꯩꯅ ꯍꯥꯟꯅꯁꯨ ꯍꯥꯏꯖꯔꯦ, ꯀꯩꯗꯧꯒꯦꯕꯨ ꯅꯨꯄꯥ ꯍꯥꯏꯕ ꯌꯥꯏ, ꯅꯨꯄꯤ ꯍꯥꯏꯕ ꯌꯥꯏ, ꯄꯨꯈ꯭ꯔꯤ ꯇꯧꯋꯦ ꯍꯥꯏꯕ ꯌꯥꯏ, ꯑꯗꯨ ꯅꯣꯏꯅ ꯁꯤ ꯑꯦꯄ꯭ꯂꯥꯏ ꯇꯧꯔꯀꯥꯟꯗ ꯑꯪꯀꯁꯤ ꯍꯣꯠꯀꯗꯕꯅꯤ꯫